ꯌꯥꯔꯕ? ꯁꯦ, ꯁꯨꯃꯥꯏꯅ ꯄꯥꯏꯌꯨ꯫ ꯁꯨꯃꯥꯏꯅ ꯄꯥꯏ ꯂꯩ꯫ ꯁꯨꯃꯥꯏꯅ ꯄꯥꯏ꯫ ꯅꯣ, ꯍꯥꯏꯐꯦꯠ ꯉꯛꯑꯣ꯫ ꯅꯪ ꯀꯩꯅꯣ ꯅꯁꯛ ꯌꯥꯝ ꯊꯤꯔꯤꯁꯤꯕꯣ? ꯌꯥꯔꯕ? ꯌꯥꯔꯅꯤ, ꯁꯦ, ꯁꯦ, ꯅꯝꯃꯁꯤꯀꯣ꯫ ꯁꯨꯃꯥꯏꯅ ꯂꯩ, ꯍꯥꯏꯐꯦꯠꯇꯪ ꯅꯣꯛ ꯂꯩꯌꯨ꯫ ꯑꯣꯀꯦ, ꯌꯥꯝ ꯅꯨꯡꯉꯥꯏꯔꯦ꯫ ꯑꯩꯒꯤ ꯄꯨꯟꯁꯤꯒꯤ ꯑꯩꯅ ꯑꯗꯨꯝ ꯁꯤꯒꯨꯝꯕ ꯑꯩ ꯐꯪꯅꯤꯒꯁꯦ ꯊꯥꯖꯗꯦꯕꯀꯣ, ꯑꯗꯨꯕꯨ ꯃꯌꯥꯝ ꯅꯨꯡꯁꯤꯕꯤꯕꯒꯤ ꯁꯨꯃꯥꯏꯅ ꯐꯪꯖꯕꯅꯦ꯫ ꯁꯤꯒꯤꯗꯃꯛ thank you so much. ꯉꯁꯤ ꯑꯩꯅ ꯌꯨꯇꯨꯕꯇꯒꯤ ꯀꯥꯟꯅꯕ ꯈꯔ ꯂꯧꯕꯒꯤ ꯃꯔꯝꯗ ꯍꯥꯏꯖꯔꯛꯀꯦꯀꯣ꯫ ꯍꯥꯏꯗꯤ ꯌꯨꯇꯨꯕꯅ ꯑꯩꯉꯣꯟꯗ ꯃꯤꯅꯁꯨ ꯃꯁꯛ ꯈꯪꯍꯟꯕꯤꯔꯦ, ꯑꯗꯨꯒ ꯍꯦꯟꯅꯁꯨ ꯃꯤꯅꯁꯨ ꯅꯨꯡꯁꯤꯕꯤꯕꯗꯨꯁꯨ ꯄꯣꯛꯑꯦ, ꯑꯗꯨ ꯃꯌꯥꯝꯅꯁꯨ ꯈꯪꯕꯤꯔꯦ ꯌꯨꯇꯨꯕꯅ ꯑꯩꯉꯣꯟꯗ ꯀꯥꯟꯅꯕ ꯄꯤꯕꯁꯦ꯫ ꯇꯅꯨꯁꯨ ꯀꯅꯥꯝꯇꯅ ꯍꯥꯏꯔꯒ ꯀꯣꯏꯔꯛꯈꯤꯕ ꯅꯠꯇꯦ, ꯌꯨꯇꯨꯕꯅ ꯄꯤꯕꯤꯔꯛꯄꯅꯦ꯫ ꯇꯅꯨꯁꯨ ꯅꯪ ꯌꯨꯇꯨꯕꯅ ꯄꯤꯔꯛꯄ ꯅꯠꯇ꯭ꯔꯥ ꯑꯩꯉꯣꯟꯗ? ꯃꯥꯅꯦ ꯍꯥꯏꯌꯣ꯫ ꯃꯥꯅꯦ꯫